ꯑꯍꯥꯟꯕꯃꯛꯇꯗ ꯇꯥꯕꯤꯔꯤꯕ ꯄꯨꯝꯅꯃꯛꯄꯨ ꯑꯩꯍꯥꯛꯅ ꯏꯀꯣꯛ ꯅꯣꯟꯅ ꯈꯨꯔꯨꯝꯖꯔꯤ ꯑꯃꯁꯨꯡ ꯇꯔꯥꯝꯅ ꯑꯣꯛꯆꯔꯤ꯫ ꯉꯁꯤ ꯑꯩꯒꯤ ꯆꯦꯅꯦꯜꯅ ꯃꯌꯥꯝꯒꯤ ꯃꯐꯝꯗ ꯄꯨꯗꯨꯅ ꯂꯥꯛꯆꯔꯦ ꯃꯔꯩꯒꯤ ꯃꯔꯤꯁꯨꯕ ꯁꯔꯨꯛ꯫ ꯑꯁꯣꯏꯕ ꯑꯔꯥꯟꯕ ꯀꯌꯥ ꯌꯥꯎꯔꯕꯁꯨ ꯃꯌꯥꯝꯅ ꯋꯥꯔꯤꯅꯤ ꯈꯟꯗꯨꯅ ꯉꯥꯛꯄꯤꯒꯅꯤ꯫ ꯅꯣꯡꯉꯥꯜꯂꯛꯂꯕ ꯑꯗꯨꯗ ꯒꯧꯔꯒꯤ ꯅꯨꯄꯤ ꯏꯅꯥꯎ ꯍꯧꯒꯠꯂꯒꯦ ꯍꯥꯏꯔꯗꯨꯅ ꯁꯨꯞꯂꯤꯕ ꯐꯩꯖꯨꯞ ꯑꯗꯨ ꯍꯥꯏꯗꯣꯛꯇꯨꯅ ꯐꯝꯂꯛꯏ꯫ ꯃꯄꯨꯔꯣꯏꯕ ꯒꯧꯔꯕꯨ ꯌꯦꯡꯂꯛꯏ꯫ ꯒꯧꯔꯗꯤ ꯍꯨꯃꯥꯡꯅ ꯄꯨꯡꯂꯨꯞ ꯂꯨꯞꯇꯨꯅ ꯇꯥꯁꯤꯟꯗꯨꯅ ꯂꯩꯔꯝꯂꯦ꯫ ꯀꯩꯗꯧꯔꯕꯅꯣ ꯍꯥꯏꯔꯗꯨꯅ ꯏꯅꯥꯎꯅ ꯃꯥꯒꯤ ꯅꯤꯄꯥ ꯒꯧꯔꯗ, "ꯀꯔꯤ ꯇꯧꯕꯤꯔꯒꯦ ꯑꯌꯨꯛ ꯑꯁꯤꯗ ꯍꯨꯃꯥꯡꯅ ꯄꯨꯡꯀꯥꯡ ꯀꯥꯡꯂꯤꯕ ꯑꯁꯤꯕꯣ? ꯃꯪꯗ ꯀꯔꯤ ꯀꯔꯤ ꯎꯕꯤꯔꯨꯔꯒꯦ?" ꯍꯥꯏꯔꯗꯨꯅ ꯍꯪꯂꯛꯏ꯫ ꯒꯧꯔ ꯉꯥꯏꯍꯥꯛ ꯈꯨꯝꯗꯦ, ꯇꯨꯃꯤꯟꯅ ꯑꯗꯨꯃꯛ ꯂꯩ꯫ ꯏꯅꯥꯎꯅ ꯒꯧꯔꯒꯤ ꯃꯁꯥ ꯑꯗꯨ ꯅꯣꯝꯗꯨꯅ ꯒꯧꯔꯕꯨ ꯀꯧꯖꯔꯛꯏ, "ꯇꯥꯃꯣ, ꯇꯥꯃꯣ, ꯀꯩꯗꯧꯔꯒꯦ?" ꯒꯧꯔ ꯃꯥꯒꯤ ꯅꯨꯄꯤꯅ ꯄꯥꯏꯔꯛꯄ ꯑꯗꯨꯗ ꯈꯪꯄ꯭ꯔꯦꯛ ꯈꯪꯏ꯫ ꯒꯧꯔ ꯃꯥꯒꯤ ꯅꯨꯄꯤ ꯑꯣꯏꯔꯝꯕ ꯑꯗꯨꯗ ꯁꯣꯔ ꯁꯥꯡꯅ ꯍꯣꯡꯗꯣꯛꯂꯗꯨꯅ ꯃꯥꯅ ꯎꯈ꯭ꯔꯤꯕꯁꯤꯡ ꯑꯗꯨ ꯆꯤꯠꯊꯕ ꯑꯃꯠꯇ ꯌꯥꯎꯗ ꯏꯅꯥꯎꯗ ꯇꯝꯂꯛꯏ꯫ ꯃꯥꯒꯤ ꯅꯨꯄꯤ ꯏꯅꯥꯎꯗꯤ ꯂꯥꯏ ꯇꯤꯟ ꯌꯥꯝꯅ ꯊꯥꯖꯩ꯫ ꯇꯨꯝꯂꯝꯗꯥꯏ ꯈꯨꯗꯤꯡꯒꯤ ꯂꯥꯏꯅꯤꯡꯊꯧ ꯏꯄꯥꯕꯨ ꯁꯣꯟꯗꯨꯅ ꯅꯨꯡꯇꯤꯒꯤ ꯇꯨꯝꯂꯤꯕꯅꯤ꯫ ꯉꯔꯥꯡ ꯒꯧꯔ ꯊꯋꯥꯏ ꯑꯗꯨꯅ ꯄꯨꯕ ꯉꯝꯈꯤꯗ꯭ꯔꯤꯕ ꯑꯗꯨ ꯃꯥꯒꯤ ꯅꯨꯄꯤ ꯃꯅꯥꯛꯇ ꯂꯩꯕ ꯑꯗꯨꯅꯅꯤ꯫ ꯏꯅꯥꯎꯅ ꯋꯥꯔꯤꯁꯤꯡ ꯑꯗꯨ ꯇꯥꯕ ꯂꯣꯏꯔꯕ ꯃꯇꯨꯡꯗ ꯃꯦꯝꯆꯥꯒ ꯇꯥꯟꯅꯔꯒꯦ ꯈꯟꯗꯨꯅ ꯈꯣꯏꯖꯨ ꯂꯩꯈꯥꯡ ꯑꯃ ꯊꯥꯗꯣꯛꯂꯕ ꯃꯇꯨꯡ ꯃꯦꯝꯆꯥꯒꯤ ꯀꯥꯗ ꯂꯥꯛꯇꯨꯅ ꯃꯦꯝꯆꯥꯕꯨ ꯍꯧꯗꯣꯛꯂꯔꯦ꯫ ꯃꯦꯝꯆꯥ ꯑꯃꯗꯤ ꯏꯅꯥꯎ ꯊꯣꯛꯂꯤꯕꯁꯤꯡ ꯑꯗꯨ ꯃꯨꯟꯅ ꯇꯥꯟꯅꯔꯤ꯫ ꯃꯦꯝꯆꯥꯒꯤ ꯅꯤꯄꯥ ꯔꯣꯕꯔꯠꯅ ꯍꯤꯡꯂꯤꯉꯩꯒꯤ ꯃꯇꯝꯗ ꯊꯦꯡꯅꯔꯝꯕꯁꯤꯡ ꯑꯗꯨ ꯏꯅꯥꯎꯗ ꯇꯝꯖꯔꯤ꯫ ꯃꯈꯣꯏ ꯑꯅꯤ ꯃꯥꯏꯕ ꯀꯨꯟꯖꯣꯍꯣꯏꯗ ꯆꯠꯇꯨꯅ ꯋꯥꯔꯤ ꯄꯨꯝꯕ ꯇꯥꯟꯅꯔꯨꯔꯁꯤ ꯍꯥꯏꯅꯔꯤ꯫ ꯃꯃꯥꯏ ꯃꯃꯤꯠ ꯇꯥꯊꯣꯛꯂꯕ ꯃꯇꯨꯡ ꯏꯔꯨꯖ ꯃꯥꯏꯊꯔꯒ ꯃꯦꯝꯆꯥ ꯑꯃꯗꯤ ꯏꯅꯥꯎ ꯑꯅꯤ ꯑꯗꯨ ꯃꯥꯏꯕ ꯀꯨꯟꯖꯣꯍꯣꯏꯗ ꯂꯥꯛꯂꯤ꯫ ꯃꯈꯣꯏꯅ ꯂꯥꯛꯄ ꯃꯇꯝꯗ ꯀꯨꯟꯖꯣꯍꯣꯏꯒꯤ ꯌꯨꯝꯗ ꯅꯤꯄꯥ ꯑꯍꯨꯝ ꯑꯃꯁꯨ ꯀꯨꯟꯖꯣꯅ ꯏꯔꯨꯖ ꯃꯥꯏꯊꯕ ꯑꯗꯨ ꯂꯣꯏꯕ ꯉꯥꯏꯗꯨꯅ ꯂꯩꯔꯝꯃꯤ꯫ ꯅꯨꯄꯥ ꯑꯍꯨꯝ ꯑꯁꯤ ꯉꯔꯥꯡ ꯄꯣꯠꯂꯣꯏꯕ ꯌꯥꯎꯈꯤꯕ ꯅꯨꯄꯥꯁꯤꯡ ꯑꯗꯨꯅꯤ꯫ ꯃꯦꯝꯆꯥ ꯏꯅꯥꯎ ꯑꯅꯤꯁꯨ ꯃꯥꯏꯕ ꯑꯗꯨꯅ ꯊꯣꯛꯂꯛꯄ ꯑꯗꯨ ꯉꯥꯏꯗꯨꯅ ꯂꯩꯈ꯭ꯔꯦ꯫ ꯃꯥꯏꯕ ꯑꯗꯨꯅ ꯏꯔꯨꯖꯕ ꯂꯣꯏꯔꯗꯨꯅ ꯊꯣꯛꯂꯛꯄ ꯑꯗꯨꯗ ꯅꯤꯄꯥ ꯑꯍꯨꯝ ꯑꯗꯨ ꯃꯥꯏꯕ ꯑꯗꯨꯗ ꯆꯪꯁꯤꯟꯗꯨꯅ ꯈꯨꯔꯨꯝꯖꯩ꯫ ꯉꯔꯥꯡ ꯃꯣꯏꯅ ꯍꯜꯂꯛꯄ ꯃꯇꯝꯗ ꯊꯦꯡꯅꯈ꯭ꯔꯤꯕꯁꯤꯡ ꯑꯗꯨ ꯇꯞꯅ ꯇꯞꯅ ꯆꯤꯠꯊꯕ ꯂꯩꯇ ꯇꯝꯖꯔꯛꯏ꯫ ꯃꯈꯣꯏꯅ ꯍꯥꯏꯕꯒꯤ ꯃꯇꯨꯡ ꯏꯟꯅ, ꯏꯟꯅꯔꯛꯂꯤꯕ ꯑꯗꯨ ꯄꯥꯛꯄꯤꯍꯣꯏꯒꯤ ꯏꯪꯈꯣꯜꯒ ꯀꯔꯤꯒꯨꯝꯕ ꯃꯔꯤ ꯈꯔ ꯂꯩꯅꯔꯝꯕ ꯌꯥꯏ ꯍꯥꯏꯅ ꯈꯜꯂꯤ꯫ ꯃꯥꯏꯕ ꯑꯗꯨꯅ ꯅꯤꯄꯥꯁꯤꯡ ꯑꯗꯨꯗ ꯌꯦꯡꯂꯗꯨꯅ, "ꯀꯔꯤꯁꯨ ꯈꯜꯂꯨꯔꯅꯨ, ꯑꯩꯅ ꯁꯣꯏꯗꯅ ꯐꯅꯕ ꯍꯣꯠꯅꯒꯅꯤ꯫ ꯍꯣꯔꯦꯟ ꯅꯨꯡꯊꯤꯜꯒꯤ ꯄꯨꯡ 12 ꯆꯞ ꯆꯥꯅ ꯅꯥꯁꯤꯛ ꯃꯈꯣꯡ ꯑꯗꯨꯗ ꯆꯠꯇꯨꯅ ꯅꯈꯣꯏꯅ ꯊꯦꯡꯅꯩ ꯍꯥꯏꯔꯤꯕꯁꯤꯡ ꯑꯗꯨ ꯌꯦꯡꯂꯨꯔꯁꯤ꯫ ꯃꯗꯨꯒꯤ ꯃꯇꯨꯡꯗ ꯄꯨꯝꯅꯃꯛ ꯐꯅꯅꯕꯒꯤꯗꯃꯛ ꯑꯩꯍꯥꯛꯅ ꯁꯤꯜꯂꯒꯅꯤ꯫" ꯃꯁꯤ ꯍꯥꯏꯔꯗꯨꯅ ꯑꯃꯨꯛ ꯃꯦꯝꯆꯥ ꯑꯃꯗꯤ ꯏꯅꯥꯎꯗ ꯑꯣꯟꯁꯤꯟꯗꯨꯅ ꯀꯔꯤ ꯂꯩꯔꯦ ꯍꯥꯏꯔꯗꯨꯅ ꯍꯪꯂꯛꯏ꯫ ꯃꯦꯝꯆꯥ ꯑꯃꯗꯤ ꯏꯅꯥꯎ ꯑꯅꯤꯅ ꯔꯣꯕꯥꯔꯠꯅ ꯍꯤꯡꯂꯤꯉꯩꯒꯤ ꯃꯇꯝꯗ ꯊꯦꯡꯅꯔꯝꯕꯁꯤꯡ ꯑꯗꯨ ꯑꯃꯗꯤ ꯉꯔꯥꯡ ꯒꯧꯔꯅ ꯎꯈꯤꯕꯁꯤꯡ ꯑꯗꯨ ꯆꯤꯠꯊꯕ ꯑꯃꯠꯇ ꯌꯥꯎꯗ ꯃꯥꯏꯕ ꯑꯗꯨꯗ ꯇꯝꯖꯔꯛꯂꯝꯃꯤ꯫ ꯑꯁꯤ ꯊꯣꯛꯀꯅꯤ ꯍꯥꯏꯕ ꯑꯁꯤ ꯃꯥꯏꯕ ꯀꯨꯟꯖꯣꯅ ꯉꯔꯥꯡꯅ ꯈꯪꯈ꯭ꯔꯕꯅꯤ꯫ ꯑꯗꯨꯕꯨ ꯒꯧꯔꯒꯤ ꯃꯑꯣꯡ ꯑꯗꯨꯗ ꯀꯔꯤꯁꯨ ꯍꯥꯏꯕ ꯉꯝꯈꯤꯗ꯭ꯔꯕꯅꯤ꯫ ꯃꯥꯏꯕ ꯀꯨꯟꯖꯣꯅ, "ꯐꯔꯦ, ꯑꯩ ꯍꯣꯔꯦꯟ ꯃꯈꯣꯏ ꯅꯤꯄꯥ ꯑꯍꯨꯝꯒꯤ ꯊꯧꯁꯤꯡ ꯑꯁꯤ ꯂꯣꯏꯔꯕ ꯃꯇꯨꯡ ꯅꯣꯏꯔꯣꯝꯗ ꯂꯥꯛꯂꯒꯦ, ꯑꯗꯨꯒ ꯃꯔꯝ ꯄꯨꯝꯕ ꯌꯦꯡꯂꯒꯦ꯫ ꯑꯗꯨꯕꯨ ꯑꯩꯅ ꯂꯥꯛꯇ꯭ꯔꯤꯉꯩ ꯃꯃꯥꯡꯗꯗꯤ ꯒꯧꯔꯕꯨ ꯀꯨꯞꯅ ꯁꯦꯟꯅꯗꯨꯅ ꯂꯩꯌꯨ꯫ ꯃꯤ ꯑꯃꯠꯇꯒ ꯆꯠꯍꯟꯈꯤꯅꯨ꯫ ꯒꯧꯔꯅ ꯎꯔꯤꯕꯁꯤꯡ ꯑꯗꯨꯒ ꯍꯥꯏꯔꯨꯔꯕꯗꯤ ꯒꯧꯔꯕꯨ ꯅꯨꯄꯤ ꯑꯃꯅ ꯄꯨꯅꯅꯕ ꯀꯟꯅ ꯍꯣꯠꯅꯔꯤ꯫ ꯅꯨꯄꯤ ꯑꯗꯨ ꯃꯇꯝ ꯑꯃ ꯍꯦꯛꯇꯗ ꯂꯥꯛꯄ ꯌꯥꯏ꯫ ꯁꯦ, ꯃꯁꯤꯒꯤ ꯂꯪ ꯑꯁꯤ ꯒꯧꯔꯗ ꯁꯤꯍꯜꯂꯨ꯫" ꯃꯁꯤ ꯍꯥꯏꯔꯗꯨꯅ ꯀꯨꯟꯖꯣꯅ ꯂꯪ ꯑꯉꯥꯡꯕ ꯑꯃ ꯃꯟꯇ꯭ꯔ ꯁꯣꯜꯂꯗꯨꯅ ꯄꯤꯔꯛꯏ꯫ ꯏꯅꯥꯎ ꯑꯃꯗꯤ ꯃꯦꯝꯆꯥ ꯂꯪ ꯑꯗꯨ ꯄꯥꯏꯔꯗꯨꯅ ꯍꯟꯈ꯭ꯔꯦ꯫ ꯏꯅꯥꯎ ꯑꯃꯗꯤ ꯃꯦꯝꯆꯥ ꯆꯠꯈ꯭ꯔꯕ ꯃꯇꯨꯡ, ꯃꯥꯏꯕ ꯀꯨꯟꯖꯣꯅ ꯈꯜꯂꯛꯏ, "ꯊꯋꯥꯏ ꯑꯁꯤꯒ ꯄꯥꯛꯄꯤꯍꯣꯏꯒꯅ ꯀꯔꯤ ꯀꯔꯝꯕ ꯃꯔꯤ? ꯑꯗꯨꯒ ꯅꯥꯁꯤꯛ ꯑꯗꯨꯒꯅ ꯀꯔꯝꯕ ꯃꯔꯤꯅꯣ? ꯍꯣꯔꯦꯟꯗꯤ ꯆꯪꯂꯗꯨꯅ ꯄꯨꯝꯅꯃꯛ ꯈꯪꯗꯣꯛꯂꯒꯦ ꯍꯥꯏꯅ ꯈꯜꯂꯤ꯫" ꯄꯨꯡ ꯑꯗꯨ ꯑꯁꯨꯝ ꯑꯁꯨꯝ ꯍꯧꯖꯤꯟꯈꯤꯕꯅ ꯄꯨꯡ 11:30 ꯇꯥꯁꯤꯜꯂꯛꯂꯦ꯫ ꯅꯤꯄꯥ ꯑꯍꯨꯝ ꯑꯗꯨ ꯏꯔꯨꯖ ꯃꯥꯏꯊꯕ ꯂꯣꯏꯔꯕ ꯃꯇꯨꯡ ꯃꯥꯏꯕ ꯀꯨꯟꯖꯣꯍꯣꯏ ꯇꯝꯅ ꯂꯥꯛꯂꯤ꯫ ꯃꯥꯏꯕ ꯀꯨꯟꯖꯣꯁꯨ ꯃꯈꯣꯏꯅ ꯂꯥꯛꯄ ꯑꯗꯨ ꯉꯥꯏꯗꯨꯅ ꯂꯩꯔꯝꯃꯤ꯫ ꯑꯁꯨꯝꯅ ꯃꯈꯣꯏ ꯃꯔꯤ ꯑꯗꯨ ꯅꯥꯁꯤꯛ ꯑꯗꯨ ꯇꯝꯅ ꯂꯥꯛꯏ꯫ ꯎꯔꯦ ꯀꯨꯟꯖꯣ, ꯅꯨꯄꯤ ꯑꯃꯒ ꯑꯉꯥꯡ ꯑꯃꯒ ꯅꯥꯁꯤꯛ ꯑꯗꯨꯒꯤ ꯃꯁꯥ ꯑꯃꯗ ꯇꯣꯡꯗꯨꯅ ꯈꯦꯛꯅ ꯈꯦꯛꯅ ꯅꯣꯛꯇꯨꯅ ꯁꯥꯟꯅꯔꯤꯕ ꯑꯗꯣ꯫ ꯅꯨꯄꯤ ꯑꯗꯨꯒ ꯑꯉꯥꯡ ꯑꯗꯨꯒ ꯉꯔꯥꯡ ꯃꯥꯅ ꯔꯣꯕꯔꯠ ꯍꯣꯏꯒꯤ ꯂꯐꯨ ꯃꯈꯣꯡꯗ ꯎꯈꯤꯕ ꯑꯅꯤ ꯑꯗꯨꯃꯛꯅꯤ꯫ ꯀꯔꯤ ꯃꯑꯣꯡꯅꯣ ꯃꯈꯣꯏꯅ ꯇꯧꯔꯤꯕ ꯑꯁꯤ? ꯔꯣꯕꯔꯠ ꯍꯣꯏꯒ ꯀꯔꯤꯒꯨꯝꯕ ꯃꯔꯤ ꯑꯃꯗꯤ ꯂꯩꯅꯔꯦ ꯍꯥꯏꯕ ꯑꯗꯨ ꯈꯪꯏ꯫ ꯑꯗꯨꯕꯨ ꯅꯥꯁꯤꯛ ꯃꯈꯣꯡ ꯑꯗꯨꯗꯅꯤ ꯆꯥꯎꯕꯅ ꯊꯋꯥꯏ ꯊꯥꯈ꯭ꯔꯤꯕ ꯑꯗꯣ꯫ ꯃꯔꯝ ꯑꯁꯤꯅ ꯆꯥꯎꯕꯒꯅ ꯀꯔꯤ ꯀꯔꯝꯕ ꯃꯔꯤ? ꯁꯣꯏꯗꯅ ꯋꯥ ꯑꯃꯗꯤ ꯂꯩꯔꯦ ꯍꯥꯏꯕꯗꯨ ꯈꯪꯂꯤ꯫ ꯀꯨꯟꯖꯣꯅ ꯎꯔꯤꯕꯁꯤꯡ ꯑꯗꯨ ꯃꯈꯣꯏ ꯑꯍꯨꯝ ꯑꯗꯨꯗꯤ ꯀꯔꯤꯁꯨ ꯎꯕ ꯅꯠꯇꯦ꯫ ꯃꯈꯣꯏ ꯑꯍꯨꯝꯅ ꯉꯔꯥꯡ ꯃꯈꯣꯜ ꯑꯗꯨꯅ ꯂꯩꯍꯧꯏ ꯍꯥꯏꯔꯤꯕ ꯃꯐꯝ ꯑꯗꯨ ꯇꯝꯅ ꯃꯈꯣꯏ ꯃꯔꯤ ꯑꯃꯨꯛ ꯂꯥꯛꯂꯤ꯫ ꯃꯥꯏꯕ ꯀꯨꯟꯖꯣꯅ ꯎꯔꯤꯕꯁꯤꯡ ꯑꯗꯨ ꯅꯤꯄꯥ ꯑꯍꯨꯝ ꯑꯗꯨꯗ ꯀꯔꯤꯁꯨ ꯇꯝꯊꯣꯛꯇꯦ꯫ ꯑꯁꯨꯝ ꯑꯁꯨꯝ ꯂꯥꯛꯄꯅ ꯄꯥꯛꯄꯤꯍꯣꯏꯒꯤ ꯌꯨꯝ ꯑꯗꯨ ꯌꯧꯁꯤꯜꯂꯛꯂꯤ꯫ ꯑꯗꯨꯕꯨ ꯃꯐꯝ ꯑꯁꯤ ꯌꯧꯔꯛꯄ ꯃꯇꯝꯗ ꯄꯥꯛꯄꯤꯍꯣꯏꯒꯤ ꯏꯃꯨꯡ ꯑꯁꯤ ꯄꯨꯝꯃꯝ ꯃꯝꯗꯨꯅ ꯀꯅꯥꯒꯨꯝꯕ ꯑꯃꯅ ꯈꯨꯝꯖꯤꯟꯗꯨꯅ ꯊꯝꯕꯒꯨꯝ ꯃꯥꯏꯕ ꯀꯨꯟꯖꯣ ꯑꯗꯨꯅ ꯎꯔꯤ꯫ ꯀꯨꯟꯖꯣ ꯌꯨꯝ ꯑꯁꯤꯗ ꯃꯤ ꯑꯃꯗꯤ ꯐꯠꯇ꯭ꯔꯕ ꯊꯋꯥꯏ ꯑꯃꯅ ꯀꯣꯏꯄꯨ ꯄꯨꯗꯨꯅ ꯂꯩꯔꯤ ꯍꯥꯏꯕꯁꯤ ꯈꯪꯂꯤ꯫ ꯀꯅꯥꯕꯨ ꯑꯣꯏꯔꯤꯒꯕ, ꯂꯩꯃ ꯅꯠꯇ꯭ꯔꯒ ꯄꯥꯛꯄꯤ ꯍꯥꯏꯔꯗꯨꯅ ꯈꯟꯊꯔꯛꯏ꯫ ꯃꯥꯏꯕ ꯀꯨꯟꯖꯣꯅ ꯃꯇꯥꯡ ꯑꯁꯤꯗ ꯅꯤꯄꯥ ꯑꯍꯨꯝ ꯑꯗꯨꯗ ꯌꯦꯡꯗꯨꯅ ꯍꯥꯏꯔꯛꯏ, "ꯅꯈꯣꯏ ꯑꯍꯨꯝ ꯀꯔꯤꯁꯨ ꯈꯜꯂꯨꯔꯒꯅꯨ꯫ ꯄꯨꯝꯅꯃꯛ ꯑꯩꯅ ꯇꯥꯏꯅꯔꯒꯅꯤ꯫ ꯉꯔꯥꯡ ꯊꯣꯛꯈ꯭ꯔꯤꯕ ꯑꯗꯨ ꯊꯋꯥꯏ ꯑꯗꯨꯅ ꯅꯈꯣꯏꯕꯨ ꯂꯛꯅꯔꯤꯕꯅꯤ꯫ ꯅꯈꯣꯏꯗꯗꯤ ꯑꯀꯥꯏꯕ ꯀꯔꯤꯁꯨ ꯇꯧꯔꯛꯂꯣꯏ꯫ ꯑꯗꯨꯕꯨ ꯅꯈꯣꯏ ꯅꯈꯣꯏꯒꯤ ꯌꯨꯝꯒꯤ ꯃꯤꯁꯤꯡ ꯑꯗꯨꯗꯤ ꯅꯨꯃꯤꯠ 3ꯅꯤꯗꯤ ꯑꯊꯦꯡꯕꯗ ꯃꯄꯥꯟ ꯊꯣꯛꯍꯟꯒꯅꯨ꯫ ꯑꯀꯤ ꯑꯈꯪ ꯈꯔ ꯅꯪꯕ ꯌꯥꯏ" ꯍꯥꯏꯅ ꯍꯥꯏꯔꯛꯂꯤ꯫ ꯑꯗꯨꯕꯨ ꯁꯣꯛꯄꯗꯤ ꯁꯣꯛꯍꯜꯂꯣꯏ ꯍꯥꯏꯅꯁꯨ ꯃꯈꯥ ꯇꯥꯔꯛꯂꯤ꯫ ꯃꯍꯥꯛꯅ ꯃꯊꯃꯣꯏꯗ ꯈꯜꯂꯛꯏ, ꯉꯁꯤ ꯑꯍꯤꯡ ꯂꯥꯏꯁꯣꯟ ꯇꯤꯟꯁꯣꯟ ꯇꯧꯗꯨꯅ ꯃꯈꯣꯏꯗ ꯏꯟꯅꯔꯛꯂꯦ ꯍꯥꯏꯔꯤꯕ ꯊꯋꯥꯏ ꯑꯗꯨ ꯃꯆꯤꯟꯖꯥꯛ ꯄꯤꯗꯨꯅ ꯇꯥꯟꯈꯤꯅꯕ ꯍꯣꯠꯅꯔꯒꯦ꯫ ꯑꯗꯨꯒ ꯅꯤꯄꯥ ꯑꯍꯨꯝꯗꯨꯗ ꯑꯃꯨꯛ ꯌꯦꯡꯗꯨꯅ ꯍꯥꯏꯔꯛꯏ, "ꯐꯔꯦ, ꯐꯔꯦ, ꯅꯈꯣꯏꯁꯨ ꯍꯜꯂꯣ꯫ ꯑꯩꯗꯤ ꯌꯦꯡꯁꯤꯟꯒꯗꯕ ꯊꯕꯛ ꯈꯔ ꯋꯥꯠꯂꯤ꯫" ꯃꯁꯤ ꯍꯥꯏꯔꯗꯨꯅ ꯀꯨꯟꯖꯣꯅ ꯅꯤꯄꯥꯁꯤꯡ ꯑꯗꯨ ꯃꯌꯨꯝ ꯃꯌꯨꯝ ꯌꯧꯅꯕ ꯍꯜꯍꯟꯈ꯭ꯔꯦ꯫ ꯑꯗꯨꯕꯨ ꯀꯨꯟꯖꯣꯗꯤ ꯂꯩꯃꯍꯣꯏꯒꯤ ꯌꯨꯝꯒꯤ ꯑꯀꯣꯏꯕꯗ ꯆꯪ ꯆꯪꯗꯨꯅ ꯀꯔꯤꯒꯨꯝꯕ ꯈꯔ ꯐꯪꯅꯕꯒꯤꯗꯃꯛ ꯍꯣꯠꯅꯔꯤ꯫ ꯀꯨꯟꯖꯣꯅ ꯑꯃꯨꯛ ꯂꯩꯃꯕꯨ ꯀꯧꯊꯣꯛꯇꯨꯅ ꯋꯥ ꯈꯔ ꯍꯥꯏꯒꯦ ꯍꯥꯏꯗꯨꯅ ꯁꯨꯃꯥꯡ ꯇꯝꯅ ꯆꯪꯁꯤꯜꯂꯛꯂꯤ꯫ ꯑꯗꯨꯕꯨ ꯁꯨꯃꯥꯡ ꯌꯧꯔꯛꯄ ꯃꯇꯝꯗꯗꯤ ꯂꯩꯃꯍꯣꯏꯒꯤ ꯊꯣꯡ ꯑꯗꯨ ꯆꯤꯀꯅꯤ ꯄꯥꯟꯗꯨꯅ ꯂꯩꯔꯝꯂꯦ꯫ ꯀꯗꯥꯏꯗ ꯆꯠꯈ꯭ꯔꯕꯅꯣ ꯍꯥꯏꯅ ꯀꯨꯟꯖꯣ ꯈꯜꯂꯤ꯫ ꯃꯍꯥꯛ ꯉꯁꯤ ꯊꯋꯥꯏ ꯑꯁꯤꯅ ꯇꯣꯡꯗꯨꯅ ꯃꯥꯅ ꯄꯨꯅꯤꯡꯕ ꯃꯑꯣꯡꯗ ꯄꯨꯔꯤꯕ ꯃꯤꯁꯛ ꯑꯗꯨ ꯀꯅꯥꯅꯣ ꯈꯪꯗ꯭ꯔꯤꯕ ꯃꯈꯩ ꯍꯜꯂꯔꯣꯏ ꯍꯥꯏꯅ ꯈꯜꯂꯦ꯫ ꯂꯩꯃ ꯍꯜꯂꯛꯄ ꯉꯥꯏꯗꯨꯅ ꯂꯩꯈ꯭ꯔꯦ꯫ ꯁꯣꯝꯗꯅ ꯔꯣꯕꯥꯔꯠ ꯍꯨꯏꯒꯤ ꯃꯌꯨꯝꯗ ꯂꯩꯃ ꯑꯃꯗꯤ ꯄꯥꯛꯄꯤ ꯃꯃꯥ ꯃꯆꯥ ꯔꯣꯕꯥꯔꯠꯀꯤ ꯑꯁꯤꯕꯒꯤ ꯍꯪꯕ ꯂꯥꯛꯂꯤꯕꯅꯤ꯫ ꯇꯥꯟꯖꯥ ꯑꯁꯤꯗ ꯂꯩꯃ ꯃꯦꯝꯆꯥ ꯋꯥꯔꯤ ꯀꯟꯅ ꯁꯥꯟꯅꯔꯤ꯫ ꯑꯁꯤꯒꯤ ꯀꯔꯤ ꯀꯔꯤ ꯂꯩꯒꯗꯕ ꯋꯥꯠꯂꯤꯕ ꯍꯥꯏꯕꯗꯨ ꯃꯈꯣꯏ ꯑꯅꯤ ꯇꯥꯟꯅꯔꯤ꯫ ꯂꯩꯃꯗꯤ ꯕꯖꯥꯔꯗ ꯍꯤꯡꯅꯕꯒꯤꯗꯃꯛ ꯌꯦꯟꯁꯥꯡ ꯌꯣꯟꯕ ꯅꯨꯄꯤ ꯑꯃꯅꯤ꯫ ꯃꯔꯝ ꯑꯁꯤꯅ ꯆꯪꯒꯗꯧꯔꯤꯕ ꯄꯣꯠꯂꯝꯁꯤꯡ ꯑꯗꯨ ꯃꯍꯥꯛꯇꯤ ꯀꯗꯥꯏꯗ ꯐꯪꯕꯒꯦ ꯍꯥꯏꯕꯗꯨ ꯃꯨꯟꯅ ꯈꯪꯏ꯫ ꯃꯔꯝ ꯑꯁꯤꯅ ꯑꯁꯤꯒꯤ ꯄꯣꯠ ꯆꯩ ꯂꯩꯕ ꯑꯗꯨ ꯂꯩꯃꯁꯨ ꯌꯥꯎꯅꯕꯒꯤꯗꯃꯛ ꯃꯦꯝꯆꯥꯅ ꯀꯟꯅ ꯍꯥꯏꯔꯤ꯫ ꯌꯥꯔꯕꯗꯤ ꯉꯁꯤꯃꯛ ꯂꯩꯔꯨꯅꯕꯒꯤꯗꯃꯛ ꯍꯥꯏꯔꯝꯃꯤ꯫ ꯂꯩꯃꯁꯨ ꯍꯔꯥꯎ ꯍꯔꯥꯎ ꯑꯁꯤ ꯀꯨꯏꯔꯛꯇ꯭ꯔꯕꯅꯤꯅ ꯏꯅꯥꯎ ꯑꯃꯗꯤ ꯃꯍꯥꯛꯅ ꯄꯣꯠ ꯆꯩꯁꯤꯡ ꯑꯗꯨ ꯂꯩꯔꯨꯔꯒꯦ꯫ ꯃꯦꯝꯆꯥꯗꯤ ꯃꯤ ꯂꯥꯛꯄꯁꯤꯡ ꯑꯗꯨ ꯑꯣꯛꯊꯣꯛ ꯑꯣꯛꯁꯤꯟ ꯇꯧꯗꯨꯅ ꯂꯩꯔꯝꯂꯣ ꯍꯥꯏꯔꯝꯂꯒ ꯂꯩꯃ ꯑꯃꯗꯤ ꯏꯅꯥꯎ ꯂꯩꯃꯒꯤ ꯃꯌꯨꯝꯗ ꯂꯩꯃ ꯃꯐꯤ ꯍꯣꯡꯗꯣꯛꯅꯕꯒꯤꯗꯃꯛ ꯆꯠꯈ꯭ꯔꯦ꯫ ꯄꯥꯛꯄꯤꯗꯤ ꯃꯣꯏꯅ ꯕꯖꯥꯔ ꯆꯠꯂꯤꯉꯩ ꯃꯇꯝꯗ ꯃꯦꯝꯆꯥ ꯍꯣꯏꯗ ꯆꯥ ꯂꯣꯟꯊꯣꯛ ꯂꯣꯟꯁꯤꯟ ꯇꯧꯕꯗ ꯃꯇꯦꯡ ꯄꯥꯡꯅꯕꯒꯤꯗꯃꯛꯇ ꯂꯩꯔꯝꯃꯨ ꯍꯥꯏꯔꯝꯃꯤ꯫ ꯁꯨꯝꯅ ꯄꯥꯛꯄꯤ ꯃꯦꯝꯆꯥ ꯍꯣꯏꯗ ꯂꯩꯍꯧꯔꯤ, ꯑꯗꯨꯒ ꯃꯍꯥꯛꯀꯤ ꯃꯃꯥ ꯂꯩꯃꯅ ꯃꯌꯨꯝ ꯇꯝꯅ ꯆꯠꯈꯔꯦ꯫ ꯃꯦꯝꯆꯥꯁꯨ ꯃꯤ ꯑꯁꯨꯝ ꯑꯁꯨꯝ ꯂꯥꯛꯄꯅ ꯃꯤꯁꯤꯡ ꯑꯗꯨ ꯎꯅꯗꯨꯅ ꯋꯥꯔꯤ ꯁꯥꯔꯤ꯫ ꯄꯥꯛꯄꯤ ꯏꯃꯨꯡꯗ ꯆꯪꯗꯨꯅ ꯆꯥ ꯂꯣꯟꯅꯕꯒꯤꯗꯃꯛ ꯍꯣꯠꯅꯔꯤ꯫ ꯑꯗꯨꯕꯨ ꯆꯥ ꯂꯣꯟꯒꯦ ꯇꯧꯔꯨꯕ ꯃꯇꯝ ꯑꯗꯨꯗ ꯆꯤꯅꯤꯗꯤ ꯑꯃꯠꯇ ꯂꯩꯔꯝꯗ꯭ꯔꯦ꯫ ꯄꯥꯛꯄꯤꯅ ꯊꯣꯛꯂꯛꯇꯨꯅ ꯃꯗꯣꯝꯆꯥ ꯃꯦꯝꯆꯥꯗ ꯆꯤꯅꯤ ꯂꯩꯔꯝꯗ꯭ꯔꯦ ꯍꯥꯏꯅ ꯍꯥꯏꯔꯛꯏ꯫ ꯃꯦꯝꯆꯥꯗꯤ ꯃꯤ ꯎꯅꯕꯅ ꯗꯨꯀꯥꯟ ꯊꯣꯛꯇꯨꯅ ꯂꯩꯔꯨꯒꯗꯕ ꯑꯗꯨ ꯐꯔꯛ ꯇꯥꯔꯦ꯫ ꯃꯔꯝ ꯑꯗꯨꯅ ꯒꯧꯔꯒꯤ ꯒꯥꯔꯤꯗ ꯄꯥꯛꯄꯤꯒ ꯒꯧꯔꯒ ꯆꯠꯅꯕꯒꯤꯗꯃꯛꯇ ꯍꯥꯏꯔꯝꯂꯤ꯫ ꯃꯇꯥꯡ ꯑꯁꯤꯗ ꯒꯧꯔ ꯀꯟꯅ ꯏꯔꯨꯖ ꯃꯥꯏꯊꯖꯔꯤꯕꯅꯤ꯫ ꯁꯣꯝꯗꯅ ꯆꯤꯅꯤꯁꯨ ꯂꯩꯁꯤꯜꯂꯛꯇ꯭ꯔꯦ꯫ ꯑꯗꯨꯕꯨ ꯃꯤꯗꯤ ꯑꯁꯨꯝ ꯑꯁꯨꯝ ꯂꯦꯞꯄ ꯂꯩꯇꯅ ꯂꯥꯛꯂꯤ꯫ ꯃꯔꯝ ꯑꯁꯤꯅ ꯍꯣꯕꯦ ꯍꯣꯕꯦ ꯇꯧꯕꯗ ꯃꯥꯏꯕꯅ ꯄꯤꯔꯛꯄ ꯂꯪ ꯑꯗꯨ ꯁꯤꯕ ꯀꯥꯎꯔꯦ꯫ ꯁꯤꯗꯅ ꯑꯗꯨꯃꯛ ꯄ꯭ꯔꯞ ꯄ꯭ꯔꯞ ꯂꯣꯏꯁꯤꯟꯗꯨꯅ ꯄꯥꯛꯄꯤ ꯃꯣꯏꯕꯥꯅꯤ ꯗꯨꯀꯥꯟ ꯑꯗꯨ ꯆꯠꯈꯔꯦ꯫ ꯂꯩꯃ ꯍꯣꯏꯒꯤ ꯃꯌꯨꯝꯗꯅ ꯂꯩꯃ ꯑꯃꯗꯤ ꯏꯅꯥꯎ ꯔꯣꯕꯥꯔꯠ ꯍꯣꯏꯗꯒꯤ ꯑꯁꯨꯝ ꯑꯁꯨꯝ ꯂꯥꯛꯄꯅ ꯂꯩꯃ ꯍꯣꯏꯒꯤ ꯃꯌꯨꯝ ꯌꯧꯁꯤꯜꯂꯛꯂꯦ꯫ ꯃꯌꯨꯝ ꯌꯧꯔꯛꯄꯗ ꯃꯈꯣꯏꯒꯤ ꯀꯣꯟꯊꯣꯡ ꯑꯗꯨ ꯍꯥꯡꯗꯨꯅ ꯂꯩꯔꯝꯃꯤ꯫ ꯂꯩꯃꯅ ꯀꯅꯥ ꯆꯪꯂꯝꯕ ꯌꯥꯎꯔꯕꯅꯣ ꯍꯥꯏꯗꯨꯅ ꯌꯨꯝ ꯑꯗꯨ ꯇꯝꯅ ꯄ꯭ꯔꯞ ꯄ꯭ꯔꯞ ꯆꯪꯁꯤꯜꯂꯛꯏ꯫ ꯎꯔꯦ ꯁꯨꯃꯥꯡꯗ ꯃꯥꯏꯕ ꯀꯨꯟꯖꯣ ꯐꯝꯗꯨꯅ ꯂꯩꯔꯤꯕ ꯑꯗꯨ꯫ ꯂꯩꯃꯅ ꯂꯥꯛꯄ ꯑꯗꯨ ꯎꯕꯗ ꯀꯨꯟꯖꯣ ꯈꯪꯂꯦ, ꯊꯋꯥꯏ ꯑꯗꯨ ꯂꯩꯃꯗ ꯅꯠꯇꯦ ꯆꯪꯂꯤꯕ, ꯄꯥꯛꯄꯤꯗꯅꯤ ꯍꯥꯏꯕ ꯑꯗꯨ꯫ ꯂꯩꯃ ꯀꯨꯟꯖꯣ ꯇꯝꯅ ꯆꯪꯁꯤꯜꯂꯛꯇꯨꯅ ꯀꯨꯟꯖꯣꯗ ꯍꯥꯏꯔꯛꯏ, "ꯑꯣꯖꯥ ꯃꯥꯏꯕ, ꯀꯔꯤ ꯂꯩꯕꯤꯔꯒꯦ ꯂꯥꯛꯊꯣꯛꯇꯨꯅ ꯂꯥꯛꯄꯤꯕꯕꯨ?" ꯀꯨꯟꯖꯣꯕꯨ ꯎꯕꯗꯗꯤ ꯏꯅꯥꯎ ꯑꯗꯨ ꯃꯊꯃꯣꯏꯗ ꯆꯤꯡꯅꯕ ꯑꯃꯗꯤ ꯐꯥꯎꯈ꯭ꯔꯕꯅꯤ꯫ ꯀꯨꯟꯖꯣꯅ ꯂꯩꯃ ꯃꯅꯥꯛ ꯇꯝꯅ ꯆꯪꯁꯤꯜꯂꯛꯇꯨꯅ ꯇꯞꯅ ꯍꯥꯏꯔꯛꯏ, "ꯏꯕꯦꯝꯃ, ꯅꯪ ꯀꯔꯤꯁꯨ ꯄꯥꯈꯠꯀꯅꯨ꯫ ꯑꯩ ꯀꯔꯤꯒꯨꯝꯕ ꯈꯔ ꯈꯪꯅꯤꯡꯗꯨꯅ ꯂꯥꯛꯂꯤꯕꯅꯤ꯫ ꯅꯈꯣꯏꯒꯤ ꯌꯨꯝ ꯑꯁꯤ ꯐꯠꯇ꯭ꯔꯕ ꯊꯋꯥꯏ ꯈꯔꯅ ꯀꯣꯏꯁꯤꯟꯗꯨꯅ ꯂꯩꯔꯦ꯫ ꯃꯁꯤꯒꯤ ꯃꯔꯝ ꯑꯁꯤ ꯀꯔꯤꯒꯤꯅꯣ ꯈꯪꯒꯦ ꯍꯥꯏꯗꯨꯅ ꯂꯥꯛꯂꯤꯕꯅꯤ꯫ ꯅꯍꯥꯛꯅ ꯅꯈꯣꯏꯒꯤ ꯊꯣꯡ ꯑꯗꯨ ꯍꯥꯡꯗꯣꯛꯇꯨꯅ ꯑꯩꯕꯨ ꯅꯣꯏꯒꯤ ꯏꯃꯨꯡ ꯑꯗꯨ ꯑꯃꯨꯛꯇ ꯌꯦꯡꯍꯜꯂꯨ꯫" ꯂꯩꯃꯒꯤ ꯊꯃꯣꯏꯗ ꯀꯔꯤꯒꯨꯝꯕ ꯈꯔꯗꯤ ꯆꯤꯡꯅꯔꯕꯅꯤ꯫ ꯊꯣꯡ ꯑꯗꯨ ꯍꯥꯡꯗꯣꯛꯇꯨꯅ ꯃꯥꯏꯕ ꯑꯗꯨꯗ ꯃꯈꯣꯏꯒꯤ ꯏꯃꯨꯡ ꯑꯗꯨ ꯌꯦꯡꯍꯜꯂꯤ꯫ ꯎꯔꯦ ꯀꯨꯟꯖꯣ, ꯂꯩꯃꯍꯣꯏꯒꯤ ꯁꯥꯏꯖꯤꯟꯗ ꯆꯥꯎꯕꯒꯤ ꯊꯋꯥꯏ ꯑꯗꯨ ꯊꯧꯔꯤ ꯌꯥꯟꯗꯨꯅ ꯂꯩꯔꯤꯕꯗꯨ꯫ ꯁꯥꯏꯖꯤꯟ ꯑꯗꯨꯒꯤ ꯃꯈꯥꯗ ꯔꯣꯕꯥꯔꯠꯀꯤ ꯊꯋꯥꯏ ꯑꯗꯨꯅ ꯂꯣꯡꯅ ꯇꯥꯗꯨꯅ ꯂꯩꯔꯤ꯫ ꯑꯗꯨꯕꯨ ꯉꯁꯥꯏ ꯅꯥꯁꯤꯛꯇ ꯇꯣꯡꯗꯨꯅ ꯂꯩꯍꯧꯔꯤꯕ ꯅꯨꯄꯤ ꯑꯗꯨꯗꯤ ꯃꯍꯥꯛꯅ ꯌꯦꯡꯂꯛꯄ ꯃꯇꯝꯗ ꯎꯔꯛꯇꯦ꯫ ꯃꯍꯥꯛ ꯂꯩꯃꯗ ꯑꯣꯟꯁꯤꯟꯗꯨꯅ ꯑꯃꯨꯛ ꯃꯈꯥ ꯇꯥꯅ ꯍꯥꯏꯔꯛꯏ, "ꯄꯥꯈꯠꯀꯅꯨ ꯏꯕꯦꯝꯃ, ꯑꯩ ꯀꯔꯤꯅꯣꯃꯇ ꯍꯪꯒꯦ꯫ ꯍꯟꯗꯛ ꯄꯥꯛꯄꯤꯒꯤ ꯃꯑꯣꯡꯗ ꯅꯍꯥꯟꯈꯩꯒ ꯃꯥꯟꯅꯗꯕ ꯀꯔꯤ ꯀꯔꯤ ꯇꯧꯏ? ꯁꯦꯡꯅ ꯍꯥꯏꯔꯛꯎ, ꯆꯤꯡꯅꯕ ꯀꯔꯤꯁꯨ ꯐꯥꯎꯒꯅꯨ꯫" ꯂꯩꯃ ꯋꯥꯈꯜ ꯍꯥꯏꯐꯦꯠ ꯇꯧꯔꯗꯨꯅ ꯃꯥꯏꯕ ꯑꯗꯨ ꯌꯦꯡꯗꯨꯅ ꯀꯤꯅ ꯍꯥꯏꯖꯔꯛꯏ, "ꯑꯣꯖꯥ ꯃꯥꯏꯕ, ꯍꯟꯗꯛ ꯑꯩꯒꯤ ꯏꯆꯥ ꯄꯥꯛꯄꯤ ꯌꯥꯝꯅ ꯍꯣꯡꯂꯤ꯫ ꯃꯊꯟꯇ ꯃꯃꯣꯟ ꯅꯣꯛꯏ꯫ ꯀꯅꯥꯒꯨꯝꯕ ꯑꯃꯒ ꯋꯥꯔꯤ ꯁꯥꯕꯒꯨꯝꯁꯨ ꯑꯃꯨꯛꯃꯨꯛ ꯇꯧꯏ꯫ ꯅꯨꯃꯤꯗꯥꯡꯁꯨ ꯍꯦꯛꯇꯃꯛ ꯂꯩꯔꯝꯗꯦ꯫ ꯍꯥꯏꯔꯨꯔꯒ ꯃꯥꯅ ꯉꯝꯅꯕ ꯑꯃ ꯍꯦꯛꯇ ꯈꯨꯝꯃꯤ꯫ ꯑꯩꯁꯨ ꯄꯥꯈꯠꯂꯕꯅꯤ꯫ ꯃꯄꯥꯒ ꯌꯥꯎꯗꯅ ꯌꯣꯛꯂꯛꯄꯒ ꯑꯣꯏꯕꯒ ꯃꯍꯥꯛ ꯁꯥꯏꯀꯣ ꯄ꯭ꯔꯣꯕ꯭ꯂꯦꯝ ꯂꯩꯔꯕ꯭ꯔꯥ ꯍꯥꯏꯗꯨꯅ ꯑꯩꯍꯥꯛ ꯄꯥꯈꯠꯂꯦ ꯑꯣꯖꯥ꯫" ꯃꯁꯤ ꯍꯥꯏꯔꯗꯨꯅ ꯂꯩꯃ ꯇꯞꯅ ꯀꯞꯄ ꯍꯧꯔꯛꯏ꯫ ꯀꯨꯟꯖꯣꯅ, "ꯀꯔꯤꯁꯨ ꯈꯜꯂꯨꯔꯅꯨ ꯏꯕꯦꯝꯃ, ꯃꯍꯥꯛ ꯉꯥꯎꯕ ꯅꯠꯇꯦ, ꯊꯋꯥꯏ ꯑꯃꯅ ꯀꯣꯏꯄꯨ ꯄꯨꯗꯨꯅ ꯆꯠꯂꯦ, ꯃꯔꯝ ꯑꯗꯨꯅꯅꯤ꯫ ꯑꯗꯨꯕꯨ ꯊꯋꯥꯏ ꯑꯁꯤ ꯑꯩꯅ ꯁꯣꯏꯗꯅ ꯂꯧꯊꯣꯛꯀꯅꯤ, ꯀꯔꯤꯁꯨ ꯄꯥꯈꯠꯄ ꯇꯧꯒꯅꯨ꯫" ꯃꯁꯤ ꯍꯥꯏꯔꯗꯨꯅ ꯂꯩꯃꯗ ꯃꯈꯥ ꯇꯥꯅ ꯑꯃꯨꯛ ꯍꯥꯏꯔꯛꯏ, "ꯏꯕꯦꯝꯃ, ꯑꯗꯣ ꯄꯥꯛꯄꯤꯗꯤ ꯀꯗꯥꯏꯗ ꯂꯩꯍꯧꯔꯤ?" ꯂꯩꯃꯅ, "ꯑꯣꯖꯥ, ꯃꯦꯝꯆꯥꯍꯣꯏꯗ ꯆꯥ ꯂꯣꯟꯕ ꯌꯥꯎꯔꯝꯃꯨ ꯍꯥꯏꯗꯨꯅ ꯊꯝꯂꯝꯂꯕꯅꯤ꯫ ꯃꯁꯤ ꯍꯥꯏꯅ ꯈꯨꯝꯂꯛꯏ꯫ ꯈꯨꯗꯛ ꯑꯁꯤꯗ ꯀꯨꯟꯖꯣ ꯒ꯭ꯌꯥꯟ ꯈꯪꯂꯥꯛ ꯂꯥꯛꯏ꯫ ꯀꯔꯤꯒꯨꯝꯕ ꯃꯤꯀꯨꯞ ꯑꯃ ꯊꯦꯡꯊꯔꯕꯗꯤ ꯒꯧꯔ ꯊꯋꯥꯏ ꯃꯥꯡꯕ ꯌꯥꯔꯤꯕꯅꯤ꯫ ꯀꯨꯟꯖꯣ ꯐꯝꯂꯝꯕꯗꯒꯤ ꯐꯨꯛ ꯍꯧꯒꯠꯇꯨꯅ ꯂꯩꯃ ꯑꯃꯗꯤ ꯏꯅꯥꯎꯗ ꯌꯦꯡꯗꯨꯅ ꯍꯥꯏꯔꯛꯏ, "ꯏꯕꯦꯝꯃ, ꯂꯥꯛꯎ, ꯃꯦꯝꯆꯥꯍꯣꯏꯗ ꯆꯠꯂꯁꯤ꯫ ꯑꯩꯈꯣꯏ ꯊꯦꯡꯊꯔꯕ ꯌꯥꯗ꯭ꯔꯦ꯫" ꯃꯁꯤ ꯍꯥꯏꯔꯗꯨꯅ ꯃꯈꯣꯏ ꯑꯍꯨꯝ ꯄ꯭ꯔꯞ ꯄ꯭ꯔꯞ ꯂꯥꯛꯃꯤꯟꯅꯔꯦ꯫ ꯑꯗꯨꯕꯨ ꯃꯦꯝꯆꯥꯍꯣꯏꯗ ꯌꯧꯔꯛꯄ ꯃꯇꯝꯗꯗꯤ ꯒꯧꯔ ꯑꯃꯗꯤ ꯄꯥꯛꯄꯤ ꯆꯤꯅꯤ ꯂꯩꯕ ꯆꯠꯃꯤꯟꯅꯈꯤ ꯍꯥꯏꯗꯨꯅ ꯂꯩꯔꯝꯗ꯭ꯔꯦ꯫ ꯀꯨꯟꯖꯣ ꯀꯣꯛꯆꯥꯎꯕꯤ ꯐꯨꯝ ꯀꯥꯏ꯫ ꯒꯧꯔꯕꯨ ꯇꯤꯜꯂꯤꯕ ꯃꯤꯌꯥꯝꯁꯤꯡ ꯑꯗꯨꯗ ꯊꯨꯅꯃꯛ ꯊꯤꯅꯕꯒꯤꯗꯃꯛꯇ ꯍꯥꯏꯔꯛꯂꯝꯃꯤ꯫ ꯃꯇꯥꯡ ꯑꯁꯤꯗ ꯃꯔꯩꯒꯤ ꯃꯔꯤꯁꯨꯕ ꯇꯥꯡꯀꯛ ꯂꯣꯏꯖꯔꯦ꯫ ꯇꯥꯕꯤꯔꯤꯕ ꯃꯌꯥꯝꯕꯨ ꯑꯃꯨꯛꯀ ꯍꯟꯅ ꯏꯀꯣꯛ ꯅꯣꯟꯅ ꯈꯨꯔꯨꯝꯖꯔꯤ꯫